ꯊꯣꯏꯕꯤ ꯋꯥꯔꯤ ꯄꯨꯝꯕ ꯂꯤꯔꯛꯂꯝꯃꯤ꯫ ꯑꯩ ꯁ꯭ꯇꯦꯠ ꯂꯦꯚꯦꯜ ꯊꯥꯛꯇ ꯂꯥꯏ ꯌꯦꯛꯄ ꯆꯥꯡꯗꯝꯅꯕ ꯑꯍꯥꯟꯕ ꯃꯅꯥ ꯐꯪꯖꯈ꯭ꯔꯦ꯫ ꯑꯩ ꯃꯦꯗꯤꯌꯝ ꯁ꯭ꯇꯨꯗꯦꯟꯠꯅꯤ, ꯑꯗꯨꯕꯨ ꯑꯩ ꯀꯣꯂꯦꯖ ꯆꯥꯡ ꯅꯥꯏꯅ ꯀꯥꯏ ꯑꯃꯗꯤ ꯑꯣꯖꯥꯁꯤꯡꯅ ꯑꯩꯕꯨ ꯂꯨꯅ ꯆꯥꯟꯅ ꯇꯧꯕꯤ꯫ ꯉꯁꯤꯒꯤ ꯊꯧꯗꯣꯛꯇꯣ ꯑꯩꯅ ꯀꯣꯂꯦꯖ ꯍꯜꯂꯛꯄꯗ ꯑꯣꯇꯣꯗ ꯄꯦꯁꯦꯟꯖꯔ ꯀꯌꯥꯒ ꯇꯣꯡꯃꯤꯟꯅꯔꯛꯄꯅꯤ꯫ ꯄꯦꯁꯦꯟꯖꯔ ꯀꯨꯝꯊꯈ꯭ꯔꯕ ꯃꯇꯨꯡ ꯑꯩ ꯏꯇꯣꯝꯇ ꯂꯩꯍꯧꯋꯦ꯫ ꯑꯩꯒꯤ ꯈꯨꯡꯒꯪ ꯌꯧꯔꯕ ꯃꯇꯝꯗ ꯑꯩꯅ ꯂꯩꯍꯧꯔꯒꯦ ꯍꯥꯏꯖꯩ꯫ ꯑꯣꯇꯣ ꯗ꯭ꯔꯥꯏꯚꯔ ꯑꯗꯨꯅ ꯑꯩꯒꯤ ꯑꯊꯨꯕ ꯊꯕꯛ ꯑꯃ ꯂꯩꯔꯦ, ꯍꯜꯂꯛꯄꯗ ꯌꯨꯝ ꯌꯧꯅꯕ ꯊꯤꯟꯕꯤꯔꯝꯃꯒꯦ ꯏꯆꯜ ꯍꯥꯏꯗꯨꯅ ꯑꯩꯕꯨ ꯄꯨꯕꯤꯔꯦ꯫ ꯑꯗꯨꯗꯒꯤ ꯑꯩꯕꯨ ꯂꯧꯕꯨꯛ ꯃꯤ ꯇꯥꯗꯕ ꯃꯐꯝ ꯑꯗꯨꯗ ꯅꯨꯄꯤ ꯑꯣꯏꯕꯤꯒꯤ ꯏꯖꯠ ꯂꯧꯕꯤꯈꯤ꯫ ꯑꯩꯕꯨ ꯍꯨꯟꯗꯣꯛꯂꯝꯂꯒ ꯈꯣꯡꯂꯩ ꯊꯨꯅ ꯑꯣꯇꯣ ꯗ꯭ꯔꯥꯏꯚꯔ ꯑꯗꯣ ꯏꯅꯥꯛꯇꯒꯤ ꯆꯠꯈꯤ꯫ ꯎꯄꯥꯏ ꯂꯩꯇ꯭ꯔꯕ ꯅꯨꯄꯤꯆꯥ ꯑꯣꯏꯔꯨꯕꯅ ꯌꯥꯝꯅ ꯋꯥꯅ ꯂꯝꯕꯤ ꯇꯝꯅ ꯆꯠꯈꯤ꯫ ꯆꯠꯂꯤꯕ ꯃꯤꯌꯥꯝꯅ ꯏꯃꯥ ꯕꯕꯥꯗ ꯄꯥꯎ ꯄꯤꯗꯨꯅ ꯑꯩ ꯌꯨꯝ ꯌꯧꯔꯛꯈꯤ꯫ ꯃꯁꯤꯅꯤ ꯏꯆꯦ꯫ ꯀꯞꯅ ꯀꯞꯅ ꯊꯣꯏꯕꯤꯅ ꯄꯥꯎ ꯇꯝꯃꯤ꯫ ꯂꯤꯟꯊꯣꯏꯉꯝꯕꯤꯅ, "ꯅꯪ ꯒꯥꯔꯤꯒꯤ ꯅꯝꯕꯔꯗꯤ ꯈꯪꯍꯧꯕ꯭ꯔꯥ?" ꯊꯣꯏꯕꯤꯅ, "ꯏꯆꯦ, ꯈꯪꯖꯍꯧꯗ꯭ꯔꯦ꯫" ꯂꯤꯟꯊꯣꯏꯉꯝꯕꯤꯅ, "ꯐꯔꯦ, ꯈꯪꯍꯧꯗ꯭ꯔꯕꯁꯨ꯫ ꯑꯗꯨꯗꯤ ꯑꯣꯇꯣ ꯗ꯭ꯔꯥꯏꯚꯔ ꯑꯗꯨꯒꯤ ꯁꯛꯇꯝ ꯌꯦꯛꯄꯗꯤ ꯉꯝꯒꯗ꯭ꯔꯥ?" ꯊꯣꯏꯕꯤꯅ, "ꯉꯝꯒꯅꯤ ꯏꯆꯦ꯫" ꯂꯤꯟꯊꯣꯏꯉꯝꯕꯤꯅ, "ꯀꯤꯔꯟ, ꯕ꯭ꯂꯦꯡ ꯄꯦꯄꯔ ꯑꯃꯒ ꯄꯦꯟꯁꯤꯜ ꯁ꯭ꯀꯦꯠꯁ ꯄꯦꯟ ꯈꯔꯒ ꯑꯃꯨꯛꯇ ꯄꯨꯔꯛꯑꯣ꯫" ꯀꯤꯔꯟꯅ, "ꯁꯤꯗ ꯂꯩꯖꯔꯦ ꯃꯦꯗꯥꯝ꯫" ꯂꯤꯟꯊꯣꯏꯉꯝꯕꯤꯅ ꯁ꯭ꯀꯦꯠꯁ ꯄꯦꯟ, ꯄꯦꯟꯁꯤꯜ, ꯕ꯭ꯂꯦꯡ ꯄꯦꯄꯔꯗꯨ ꯊꯣꯏꯕꯤꯗ ꯄꯤ꯫ ꯊꯣꯏꯕꯤꯅ ꯑꯣꯇꯣ ꯗ꯭ꯔꯥꯏꯚꯔ ꯅꯨꯄꯥ ꯑꯗꯨꯒꯤ ꯁꯛꯇꯝ, ꯈꯗꯥꯡꯗ ꯍꯧꯔꯤꯕ ꯀꯣꯏ, ꯂꯤꯠꯂꯤꯕ ꯐꯨꯔꯤꯠ, ꯈꯣꯡꯒ꯭ꯔꯥꯎ, ꯈꯣꯡꯎꯞ ꯑꯃꯠꯇ ꯆꯤꯊꯗꯅ ꯌꯦꯛꯇꯨꯅ ꯏꯝꯐꯥꯜ ꯏꯁ SI ꯂꯤꯟꯊꯣꯏꯉꯝꯕꯤꯗ ꯄꯤ꯫ ꯂꯤꯟꯊꯣꯏꯉꯝꯕꯤꯅ, "ꯒꯨꯗ ꯊꯣꯏꯕꯤ꯫ ꯑꯊꯨꯕꯗ ꯃꯔꯥꯜ ꯂꯩꯔꯕ ꯅꯨꯄꯥꯁꯦ ꯐꯥꯔꯒꯅꯤ꯫ ꯃꯔꯥꯜꯒꯤ ꯃꯇꯨꯡ ꯏꯟꯅ ꯗꯟꯗꯤ ꯄꯤꯒꯅꯤ꯫ ꯅꯪ ꯐꯠꯇꯕ, ꯅꯁꯥ ꯅꯇꯣꯝꯇ ꯁꯨꯁꯥꯏꯗ ꯇꯧꯕꯒꯤ ꯋꯥꯈꯜ ꯈꯟꯕ ꯌꯥꯗꯦ꯫ ꯊꯧꯅꯥ ꯂꯩꯅ ꯍꯤꯡꯒꯗꯕꯅꯤ꯫ ꯅꯨꯄꯤꯒꯤ ꯄꯨꯟꯁꯤ ꯑꯁꯦ ꯑꯦꯛꯁꯤꯗꯦꯟꯅꯤ꯫ ꯑꯦꯛꯁꯤꯗꯦꯟ ꯊꯣꯛꯇꯅꯕ ꯑꯩꯈꯣꯏꯅ ꯆꯦꯛꯁꯤꯟꯕ ꯐꯩ꯫ ꯐꯔꯦ, ꯉꯁꯤꯒꯤꯗꯤ ꯏꯃꯥ ꯕꯕꯥꯒ ꯍꯜꯂꯣ꯫ ꯑꯩ ꯑꯊꯨꯕꯗ ꯃꯔꯥꯜ ꯂꯩꯔꯕ ꯅꯨꯄꯥ ꯑꯣꯇꯣ ꯗ꯭ꯔꯥꯏꯚꯔ ꯑꯗꯣ ꯐꯥꯔꯒꯅꯤ꯫ ꯊꯣꯏꯕꯤ, ꯑꯩꯕꯨ ꯊꯥꯖꯧ꯫ ꯑꯩ ꯅꯨꯄꯤꯅꯤ꯫ ꯅꯨꯄꯤꯒꯤ ꯑꯋꯥꯕ ꯅꯨꯄꯤꯗꯨꯅ ꯈꯪꯕꯅꯤ꯫" ꯑꯁꯨꯝꯅ ꯊꯣꯏꯕꯤ ꯑꯃꯗꯤ ꯃꯥꯒꯤ ꯃꯃꯥ ꯕꯕꯥ ꯃꯈꯣꯏꯅ ꯂꯩꯔꯤꯕ ꯈꯨꯜ ꯑꯗꯨ ꯇꯝꯅ ꯍꯟꯈ꯭ꯔꯦ꯫ ꯀꯪꯂꯥ ꯄꯥꯔꯛꯇ ꯏꯝꯐꯥꯜ SI ꯂꯤꯟꯊꯣꯏꯉꯥꯝꯕꯤ ꯑꯃꯗꯤ ꯄꯨꯂꯤꯁ ꯄꯥꯔꯁꯣꯅꯦꯜ ꯈꯔꯒ ꯑꯣꯇꯣ ꯄꯥꯔꯀꯤꯡꯗ ꯑꯣꯇꯣ ꯑꯦꯁꯣꯁꯤꯌꯦꯁꯟꯒꯤ ꯁꯦꯀ꯭ꯔꯦꯇꯔꯤꯒ ꯎꯅꯔꯤ꯫ ꯂꯤꯟꯊꯣꯏꯉꯥꯝꯕꯤꯅ, "ꯅꯨꯄꯥꯁꯤ ꯃꯁꯛ ꯈꯪꯕꯤꯕ꯭ꯔꯥ?" ꯁꯦꯀ꯭ꯔꯦꯇꯔꯤ ꯑꯃꯤꯟꯅ, "ꯃꯦꯗꯥꯝ, ꯃꯍꯥꯛꯁꯤ ꯁꯥꯍꯤꯗꯨꯅꯤ꯫ ꯖꯤꯔꯤꯕꯥꯝ ꯀꯗꯥꯝꯇꯂꯥꯗꯒꯤꯅꯤ꯫ ꯍꯧꯖꯤꯛꯅ ꯍꯞꯇꯥꯗ ꯂꯩꯔꯤ꯫ ꯀꯔꯤ ꯇꯧꯕ ꯌꯥꯎꯔꯦ?" "ꯉꯔꯥꯡ ꯉꯁꯤꯁꯦ ꯃꯍꯥꯛ ꯑꯣꯇꯣ ꯊꯧꯕ ꯎꯕ꯭ꯔꯥ?" ꯑꯃꯤꯟꯅ, "ꯃꯦꯗꯥꯝ, ꯃꯥꯗꯤ ꯃꯌꯨꯝ ꯆꯠꯅꯤ ꯍꯥꯏꯗꯨꯅ ꯉꯔꯥꯡ ꯆꯠꯈꯤ꯫" ꯂꯤꯟꯊꯣꯏꯉꯥꯝꯕꯤꯅ, "ꯐꯔꯦ ꯑꯃꯤꯟ, ꯁꯥꯍꯤꯗꯨ ꯍꯦꯛ ꯂꯥꯛꯄꯒ ꯄꯥꯎ ꯄꯤꯔꯛꯑꯣ꯫ ꯅꯪꯒꯤ ꯐꯣꯟ ꯅꯝꯕꯔ ꯍꯥꯏꯔꯛꯑꯣ꯫" ꯑꯃꯤꯟꯅ, "ꯃꯦꯗꯥꯝ, ꯑꯩꯒꯤ ꯐꯣꯟ ꯅꯝꯕꯔ꯫" ꯑꯁꯤ ꯍꯥꯏꯗꯨꯅ ꯑꯃꯤꯟꯅ ꯃꯥꯒꯤ ꯐꯣꯟ ꯅꯝꯕꯔ ꯑꯗꯨ ꯍꯥꯏꯔꯝꯃꯤ꯫ ꯂꯤꯟꯊꯣꯏꯉꯥꯝꯕꯤꯅ ꯃꯥꯒꯤ ꯐꯣꯟ ꯑꯗꯨ ꯂꯧꯊꯣꯛꯇꯨꯅ ꯑꯃꯤꯟꯗ ꯃꯤꯁ ꯀꯣꯜ ꯄꯤꯁꯤꯜꯂꯤ꯫ "ꯁꯦꯚ ꯇꯧꯁꯤꯜꯂꯣ꯫" ꯑꯃꯤꯟꯅ, "ꯍꯣꯏ ꯃꯦꯗꯥꯝ, ꯇꯧꯁꯤꯟꯖꯔꯦ꯫" ꯑꯁꯨꯝꯅ SI ꯂꯤꯟꯊꯣꯏꯉꯥꯝꯕꯤ ꯃꯥꯒꯤ ꯏꯁꯀꯣꯔꯠꯀ ꯂꯣꯏꯅꯅ ꯖꯤꯞꯁꯤ ꯑꯗꯨ AOC ꯄꯥꯡꯅ ꯊꯧꯏ꯫ AOCꯗ ꯉꯥꯏꯍꯥꯛ ꯈꯥꯝꯗꯨꯅ ꯐ꯭ꯔꯤꯁꯀꯤꯡ ꯇꯧꯔꯤ꯫ ꯖꯦꯛꯁꯟ ꯃꯈꯨꯠꯇ ꯄꯣꯂꯤꯊꯤꯟ, ꯍꯤꯗꯥꯛ ꯂꯥꯡꯊꯛ ꯌꯥꯎꯕ ꯑꯃ ꯄꯥꯏꯗꯨꯅ ꯈꯣꯡꯅ ꯄ꯭ꯔꯥꯏꯚꯦꯠ ꯍꯣꯁꯄꯤꯇꯥꯜ ꯇꯝꯅ ꯆꯠꯂꯤ꯫ ꯂꯤꯟꯊꯣꯏꯉꯥꯝꯕꯤꯅ ꯃꯗꯨ ꯎꯔꯦ꯫ ꯂꯤꯟꯊꯣꯏꯉꯥꯝꯕꯤꯅ, "ꯖꯦꯛꯁꯟ! ꯖꯦꯛꯁꯟ! ꯀꯥꯏ ꯆꯠꯂꯤꯅꯣ?" ꯖꯦꯛꯁꯟ ꯃꯃꯥꯏ ꯂꯩꯊꯣꯔꯛꯂꯒ, "ꯍꯥꯏ, ꯂꯤꯟꯊꯣꯏ, ꯑꯩ ꯑꯅꯥꯕ ꯑꯃ ꯌꯥꯎꯕ, ꯍꯧꯖꯤꯛ OT ꯇꯧꯒꯗꯕ꯫" ꯂꯤꯟꯊꯣꯏꯉꯥꯝꯕꯤꯅ, "ꯐꯔꯦ, ꯊꯦꯡꯂꯅꯤ, ꯆꯠꯄꯤꯔꯨꯔꯣ꯫ ꯑꯩ ꯍꯌꯦꯡ ꯆꯠꯊꯣꯔꯛꯀꯦ꯫ ꯉꯁꯤ ꯀꯦꯁ ꯑꯔꯨꯕ ꯑꯃ ꯂꯩꯔꯦ꯫ ꯋꯥꯔꯧ ꯌꯥꯗꯦꯀꯣ, ꯖꯦꯛꯁꯟ꯫" ꯖꯦꯛꯁꯟꯅ, "ꯍꯣꯏ, ꯀꯥꯏꯗꯦꯗ꯫ ꯑꯩ ꯍꯣꯁꯄꯤꯇꯥꯜ ꯆꯠꯂꯨꯈꯤꯒꯦ꯫ ꯂꯤꯟꯊꯣꯏ, ꯉꯥꯏꯍꯥꯛ ꯂꯩꯍꯧꯀꯣ꯫" ꯖꯦꯛꯁꯟ ꯍꯣꯁꯄꯤꯇꯥꯜ ꯇꯝꯅ ꯆꯠꯈ꯭ꯔꯦ꯫ ꯍꯣꯁꯄꯤꯇꯥꯜꯗ ꯑꯉꯥꯎꯕꯤ ꯅꯨꯄꯤ ꯑꯗꯨ ꯑꯣꯄꯔꯦꯁꯟ ꯇꯧꯅꯕ ꯁꯦꯝ ꯁꯥꯔꯤ꯫ ꯖꯦꯛꯁꯟ, ꯒꯤꯠꯆꯟꯗ꯭ꯔ, ꯊꯥꯅꯤꯜꯖꯥꯎ ꯑꯅꯥꯕꯤ ꯑꯗꯨꯒꯤ ꯃꯅꯥꯛꯇ ꯂꯩꯔꯤ꯫ ꯇꯥꯟꯖꯥꯗꯨꯗ ꯒꯤꯇꯥ ꯔꯣꯖꯤ ꯍꯣꯁꯄꯤꯇꯥꯜ ꯑꯅꯥꯕꯒꯤ ꯕꯦꯗ ꯇꯝꯅ ꯆꯪꯂꯛꯏ꯫ ꯊꯥꯅꯤꯜꯖꯥꯎꯅ, "ꯏꯕꯦꯝꯃ, ꯅꯈꯣꯏ ꯌꯧꯔꯛꯂꯦ꯫" ꯒꯤꯇꯥꯅ, "ꯍꯣꯏ ꯄꯥꯕꯨꯡ꯫" ꯗꯣꯛꯇꯔꯅ ꯑꯅꯥꯕ ꯅꯨꯄꯤ ꯑꯗꯨ OT ꯔꯨꯝꯗ ꯄꯨꯁꯤꯜꯂꯛꯅꯕ ꯁꯦꯀ꯭ꯔꯦꯇꯔꯤ ꯊꯥꯔꯛꯏ꯫ ꯊꯥꯅꯤꯜꯖꯥꯎꯅ ꯑꯉꯥꯎꯕꯤ ꯑꯗꯨ ꯁꯣꯏꯗ ꯉꯥꯝꯗꯅꯕ ꯃꯈꯨꯠꯅ ꯃꯀꯣꯛꯇ ꯅꯥꯟꯊꯕꯤ꯫ OT ꯔꯨꯝꯗ ꯖꯦꯛꯁꯟ, ꯒꯤꯇꯥ, ꯔꯣꯖꯤ, ꯒꯤꯠꯆꯟꯗ꯭ꯔ, ꯊꯥꯅꯤꯜꯖꯥꯎ ꯇ꯭ꯔꯣꯂꯤꯒꯤ ꯃꯇꯨꯡ ꯏꯟꯗꯨꯅ ꯂꯥꯛꯏ꯫ OT ꯃꯅꯨꯡꯗ ꯑꯉꯥꯎꯕꯤ ꯅꯨꯄꯤ ꯑꯗꯨ ꯏꯟꯁꯤꯟꯈ꯭ꯔꯦ꯫ ꯗꯣꯛꯇꯔꯅ, "ꯊꯥꯅꯤꯜꯖꯥꯎ, ꯑꯃꯨꯛꯇ ꯆꯪꯕꯤꯔꯛꯑꯣ꯫" ꯊꯥꯅꯤꯜꯖꯥꯎꯅ, "ꯗꯣꯛꯇꯔ, ꯀꯔꯤ ꯇꯥꯛꯄꯤꯒꯗꯕ?" ꯗꯣꯛꯇꯔꯅ, "ꯆꯦꯁꯤꯗ ꯁꯣꯏ ꯑꯃꯨꯛꯇ ꯇꯧꯕꯤꯌꯨ꯫ ꯏꯁꯣꯔꯒꯤ ꯃꯐꯝꯗ ꯁꯣꯏꯗ ꯉꯥꯝꯗꯅꯕ ꯊꯧꯅꯤꯁꯤ꯫" ꯒꯤꯇꯥꯅ ꯙꯨꯞ, ꯊꯥꯎꯃꯩ, ꯀꯕꯣꯛ, ꯁꯦꯝ, ꯀꯣꯝꯂꯥ ꯀꯠꯇꯨꯅ ꯂꯝꯗꯝꯁꯤꯕꯨ ꯀꯣꯜꯂꯤꯕ ꯏꯁꯣꯔꯕꯨ ꯊꯧꯅꯤꯖꯩ꯫ ꯒꯤꯇꯥꯒꯤ ꯃꯑꯣꯡ ꯃꯇꯧ ꯑꯗꯨ ꯎꯔꯒ ꯊꯥꯅꯤꯜꯖꯥꯎ ꯂꯥꯞꯇꯞꯅ ꯌꯦꯡꯂꯤ꯫ ꯋꯥꯈꯜꯗ ꯈꯜꯂꯤ, "ꯔꯥꯁꯤ ꯍꯦꯛ ꯐꯔꯛꯄꯒ ꯏꯆꯥꯅꯨꯄꯥꯒꯤ ꯏꯃꯧ ꯑꯣꯏꯅꯕ ꯇꯧꯔꯒꯦ꯫" After 30 minutes, psychiatric doctor Suraj OT ꯔꯨꯝꯗꯒꯤ ꯊꯣꯛꯂꯛꯏ꯫ ꯂꯥꯡꯇꯛꯅꯅ ꯊꯥꯅꯤꯜꯖꯥꯎꯅ, "ꯀꯝꯗꯧꯔꯦ ꯗꯣꯛꯇꯔ?" ꯁꯨꯔꯖꯅ, "ꯊꯣꯏꯗꯣꯛꯅ ꯋꯥꯅꯤꯡꯉꯥꯏ ꯑꯣꯏꯗ꯭ꯔꯦ꯫ ꯍꯥꯟꯅꯒꯤ ꯅꯣꯔꯃꯦꯜ ꯂꯥꯏꯐꯇ ꯍꯜꯂꯛꯑꯅꯤ ꯅꯤꯡꯉꯤ꯫" ꯊꯥꯅꯤꯜꯖꯥꯎꯅ, "Thank you doctor. ꯗꯣꯛꯇꯔꯒꯤ ꯂꯃꯟ ꯀꯔꯤꯅ ꯁꯤꯡꯒꯅꯤ?" ꯗꯥꯛꯇꯔ ꯁꯨꯔꯖꯅ, "ꯁꯤꯗꯤ ꯑꯩꯒꯤ ꯁꯤꯟꯐꯝꯅꯤ꯫ ꯗꯣꯛꯇꯔ ꯍꯥꯏꯕꯁꯤꯗꯤ ꯃꯤꯕꯨ ꯀꯟꯕꯤꯅꯕ, ꯑꯅꯥꯕ ꯐꯍꯟꯅꯕ ꯂꯩꯕꯅꯤ ꯇꯥꯗ꯫" ꯑꯥꯐꯇꯔ ꯄꯨꯡ 1ꯒꯤ ꯃꯇꯨꯡꯗ ꯕꯦꯗꯇ ꯄꯨꯁꯤꯟꯕ ꯌꯥꯔꯅꯤ꯫ ꯑꯁꯨꯝꯅ ꯍꯥꯏꯔꯝꯂꯒ ꯗꯣꯛꯇꯔ ꯁꯨꯔꯖ ꯃꯥꯒꯤ ꯆꯦꯝꯕꯔꯗ ꯆꯪꯈꯤ꯫ ꯒꯤꯇꯥ, ꯔꯣꯖꯤ, ꯖꯦꯛꯁꯟ, ꯒꯤꯆꯟꯗ꯭ꯔ, ꯊꯥꯅꯤꯜꯖꯥꯎ OT ꯔꯨꯝꯒꯤ ꯊꯣꯡ ꯃꯌꯥꯗ ꯊꯥꯔꯤꯕ ꯁ꯭ꯇꯤꯜ ꯕꯦꯟꯆ ꯑꯗꯨꯗ ꯑꯅꯥꯕ ꯄꯨꯊꯣꯔꯛꯄ ꯉꯥꯏꯗꯨꯅ ꯂꯩꯔꯤ꯫ ꯇꯥꯟꯖꯥꯗꯨꯗ SI ꯂꯤꯟꯊꯣꯏꯉꯥꯝꯕꯤ ꯄꯣꯔꯣꯝꯄꯥꯠ ꯄꯨꯂꯤꯁ ꯁ꯭ꯇꯦꯁꯟ ꯄꯨꯂꯤꯁꯀꯤ ꯌꯨꯅꯤꯐꯣꯔꯝ ꯁꯦꯠꯂꯒ ꯆꯪꯂꯛꯏ꯫ ꯂꯤꯟꯊꯣꯏꯉꯥꯝꯕꯤꯅ, "ꯐ꯭ꯔꯦꯟ ꯖꯦꯛꯁꯟ, ꯀꯝꯗꯧꯈ꯭ꯔꯦ ꯑꯣꯄꯔꯦꯁꯟꯗꯤ?" ꯖꯦꯛꯁꯟꯅ, "ꯃꯥꯏ ꯄꯥꯛꯅ ꯄꯥꯡꯊꯣꯛꯈ꯭ꯔꯦ꯫" ꯂꯤꯟꯊꯣꯏꯉꯥꯝꯕꯤꯅ ꯒꯤꯇꯥꯕꯨ ꯎꯔꯦ꯫ ꯒꯤꯇꯥꯅ ꯐꯅꯦꯛ ꯁꯦꯠꯇꯨꯅ ꯃꯩꯇꯩ ꯅꯨꯄꯤ ꯑꯃꯒꯨꯝ ꯂꯩꯔꯝꯕ ꯖꯦꯛꯁꯟꯒ ꯂꯩꯃꯤꯟꯅꯔꯝꯕ ꯎꯕꯗ ꯑꯉꯛꯄ ꯐꯥꯎꯏ꯫ ꯂꯤꯟꯊꯣꯏꯉꯥꯝꯕꯤꯅ, "ꯁꯣꯝ ꯒꯤꯇꯥ?" ꯃꯥꯅꯦ, ꯑꯩ ꯒꯤꯇꯥꯅꯦ꯫ ꯑꯗꯣꯝ ꯂꯤꯟꯊꯣꯏꯉꯝꯕꯤ?" ꯂꯤꯟꯊꯣꯏꯉꯝꯕꯤꯅ, "ꯃꯥꯅꯦ ꯐ꯭ꯔꯦꯟ, ꯀꯝꯗꯧꯔꯤ?" ꯒꯤꯇꯥꯅ, "ꯅꯨꯡꯉꯥꯏꯔꯤ, ꯒꯚꯔꯟꯃꯦꯟ ꯖꯣꯕꯁꯨ ꯐꯪꯂꯝꯂꯦ꯫ ꯀꯟꯒ꯭ꯔꯦꯆꯨꯂꯦꯁꯟ꯫" ꯂꯤꯟꯊꯣꯏꯉꯝꯕꯤꯅ, "Thank you꯫" ꯁꯦꯀ꯭ꯌꯨꯔꯤꯇꯤꯅ, "ꯑꯣꯇꯤꯒꯤ ꯃꯤ ꯂꯦꯡꯁꯤꯟꯕꯤꯔꯛꯂꯣ, ꯕꯦꯗꯇ ꯄꯨꯁꯤꯟꯅꯕ ꯃꯇꯦꯡ ꯄꯥꯡꯕꯤꯌꯨ꯫" ꯊꯥꯅꯤꯜꯖꯥꯎ, ꯖꯦꯛꯁꯟ, ꯒꯤꯆꯟꯗ꯭ꯔ ꯁꯦꯀ꯭ꯌꯨꯔꯤꯇꯤꯒꯤ ꯃꯇꯦꯡ ꯄꯥꯡꯗꯨꯅ ꯇ꯭ꯔꯣꯂꯤꯗ ꯑꯅꯥꯕꯤ ꯅꯨꯄꯤ ꯑꯗꯨ ꯕꯦꯗ ꯇꯝꯅ ꯄꯨꯁꯤꯜꯂꯤ꯫ ꯂꯤꯟꯊꯣꯏꯉꯝꯕꯤꯅ, "ꯖꯦꯛꯁꯟ, ꯑꯩ ꯆꯠꯂꯒꯦ꯫ ꯑꯅꯥꯕ ꯏꯃꯥꯒꯤ ꯃꯇꯦꯡ ꯑꯣꯏꯅꯕ ꯁꯦ, ꯂꯨꯄꯥ 50,000ꯁꯦ ꯂꯧꯁꯤꯟꯕꯤꯌꯨ꯫ ꯑꯋꯥꯠ ꯑꯄꯥ ꯂꯩꯔꯁꯨ ꯑꯩꯉꯣꯟꯗ ꯍꯦꯛꯇ ꯍꯥꯏꯔꯛꯑꯣ꯫" ꯖꯦꯛꯁꯟꯅ, "ꯌꯥꯔꯅꯤꯌꯦ, ꯂꯥꯛꯄꯤꯔꯤꯁꯤꯅ ꯍꯦꯟꯅ ꯅꯨꯡꯉꯥꯏꯖꯩ꯫" ꯂꯤꯟꯊꯣꯏꯉꯝꯕꯤꯅ, "ꯑꯩ ꯅꯪꯒꯤ ꯃꯔꯨꯞ ꯂꯤꯟꯊꯣꯏꯅꯦ꯫ ꯑꯩꯒꯤꯁꯨ ꯏꯃꯥꯅꯦ ꯖꯦꯛꯁꯟ꯫ ꯂꯧꯁꯤꯜꯂꯣꯁꯦ꯫" ꯖꯦꯛꯁꯟꯅ ꯄꯩꯁꯥꯗꯨ ꯂꯧꯁꯤꯜꯂꯤ꯫ ꯂꯤꯟꯊꯣꯏꯉꯝꯕꯤ ꯃꯥꯒꯤ ꯑꯦꯁꯀꯣꯔꯠꯀ ꯂꯣꯏꯅꯅ ꯍꯣꯁꯄꯤꯇꯥꯜꯗꯒꯤ ꯊꯣꯛꯈ꯭ꯔꯦ꯫ ꯊꯥꯅꯤꯜꯖꯥꯎ ꯂꯤꯟꯊꯣꯏꯉꯝꯕꯤꯅ ꯆꯠꯈꯤꯕ ꯃꯥꯏꯀꯩ ꯌꯦꯡꯗꯨꯅ ꯂꯩꯍꯧꯏ꯫ ꯊꯥꯅꯤꯜꯖꯥꯎꯅ, "ꯖꯦꯛꯁꯟ, ꯄꯨꯂꯤꯁꯁꯤꯅ ꯀꯅꯥꯅꯣ?" ꯖꯦꯛꯁꯟꯅ, "ꯀꯣꯂꯦꯖꯀꯤ ꯏꯃꯥꯟꯅꯕꯤꯅꯦ ꯕꯕꯥ꯫ ꯕꯥꯁꯀꯦꯠꯕꯣꯜ ꯅꯦꯁꯅꯦꯜ ꯄ꯭ꯂꯦꯌꯔꯅꯦ꯫ ꯍꯧꯖꯤꯛꯅ ꯄꯣꯔꯣꯝꯄꯥꯠꯇ ꯁꯦꯀꯦꯟ OC ꯑꯣꯏꯅ ꯂꯩꯔꯤꯕꯅꯦ꯫" ꯊꯥꯅꯤꯜꯖꯥꯎꯅ, "ꯏꯕꯦꯝꯃ, ꯅꯈꯣꯏꯁꯨ ꯆꯠꯅꯕ ꯇꯧꯔꯣ꯫ ꯍꯧꯖꯤꯛ ꯑꯣꯄꯔꯦꯁꯟ ꯂꯣꯏꯔꯕꯅꯤꯅ ꯈꯨꯗꯣꯡ ꯊꯤꯅꯤꯡꯉꯥꯏꯁꯨ ꯑꯣꯏꯗ꯭ꯔꯦ꯫ ꯖꯦꯛꯁꯟ, ꯅꯪ ꯈꯔ ꯊꯤꯟꯗꯣꯛꯄꯤꯔꯨꯔꯣ꯫" ꯖꯦꯛꯁꯟ, ꯒꯤꯇꯥ, ꯔꯣꯖꯤ, ꯒꯤꯆꯟꯗ꯭ꯔ ꯍꯣꯁꯄꯤꯇꯥꯜ ꯃꯅꯨꯡꯗꯒꯤ ꯊꯣꯛꯈꯤ꯫ ꯒꯤꯇꯥꯅ, "ꯖꯦꯛꯁꯟ, ꯂꯤꯟꯊꯣꯏꯁꯦ ꯄꯨꯂꯤꯁ ꯌꯨꯅꯤꯐꯣꯔꯝꯁꯦ ꯑꯣꯟꯊꯣꯛꯅ ꯄꯛꯆꯈ꯭ꯔꯦ꯫ ꯑꯩꯈꯣꯏꯗꯤ ꯒꯚꯔꯟꯃꯦꯟ ꯖꯣꯕꯁꯨ ꯇꯧꯗꯦ, ꯄꯪꯆꯥ ꯆꯥꯔꯒ ꯄꯪꯍꯤꯡ ꯍꯤꯡꯂꯤꯅꯦ ꯇꯧꯔꯤꯁꯦ꯫" ꯖꯦꯛꯁꯟꯅ, "ꯒꯤꯇꯥ, ꯑꯩꯈꯣꯏꯒꯤꯁꯨ ꯃꯇꯝ ꯂꯩꯔꯤꯁꯤꯗꯤ꯫ ꯍꯟꯗꯛ ꯆꯍꯤ ꯒ꯭ꯔꯦꯖꯨꯑꯦꯁꯟ ꯂꯣꯏꯁꯤꯜꯂꯅꯤ꯫ ꯂꯤꯟꯊꯣꯏꯉꯝꯕꯤꯗꯤ ꯀ꯭ꯂꯥꯁ 12ꯀꯤ ꯄꯣꯁꯅꯤ ꯇꯧꯔꯤꯁꯦ꯫ ꯀꯔꯤꯝꯇ ꯈꯜꯂꯨꯅꯨ꯫" ꯒꯤꯇꯥꯅ, "ꯍꯣꯏ, ꯑꯩꯈꯣꯏꯁꯨ ꯍꯣꯠꯅꯁꯤꯀꯣ꯫" ꯒꯤꯆꯟꯗ꯭ꯔꯅ, "ꯀꯣꯐꯤ ꯑꯃ ꯊꯛꯂꯒ ꯀꯥꯏꯅꯔꯁꯤꯀꯣ ꯃꯌꯥꯝ꯫" ꯒꯤꯆꯟꯗ꯭ꯔ, ꯖꯦꯛꯁꯟ, ꯒꯤꯇꯥ, ꯔꯣꯖꯤ AOCꯒꯤ ꯍꯣꯇꯦꯜ ꯑꯃꯗ ꯀꯣꯐꯤ ꯊꯛꯂꯕ ꯃꯇꯨꯡ, ꯔꯣꯖꯤ, ꯒꯤꯇꯥ ꯂꯥꯏꯑꯣ ꯊꯧꯗꯨꯅ ꯆꯠꯈ꯭ꯔꯦ꯫ ꯑꯗꯨꯒ ꯖꯦꯛꯁꯟ, ꯒꯤꯆꯟꯗ꯭ꯔ ꯍꯣꯁꯄꯤꯇꯥꯜ ꯃꯅꯨꯡꯗ ꯆꯪꯈꯤ꯫ ꯄꯣꯔꯣꯝꯄꯥꯠ ꯄꯨꯂꯤꯁ ꯁ꯭ꯇꯦꯁꯟꯅꯤ꯫ ꯂꯤꯟꯊꯣꯏꯉꯝꯕꯤ ꯃꯥꯒꯤ ꯆꯦꯌꯔꯗ ꯐꯝꯗꯨꯅ ꯊꯣꯏꯕꯤ ꯔꯦꯞ ꯀꯦꯁꯀꯤ ꯊꯧꯗꯣꯛꯇ ꯆꯦꯟꯅꯕ ꯑꯣꯇꯣ ꯗ꯭ꯔꯥꯏꯚꯔ ꯐꯥꯅꯕꯒꯤ ꯋꯥꯈꯜ ꯈꯟꯗꯨꯅ ꯂꯩꯔꯤ꯫ ꯂꯤꯟꯊꯣꯏꯉꯝꯕꯤꯅ, "ꯍꯜꯂꯣ, ꯖꯤꯔꯤꯕꯥꯝ ꯄꯨꯂꯤꯁ ꯁ꯭ꯇꯦꯁꯟ OC ꯑꯣꯏꯕꯤꯔꯕ꯭ꯔꯥ?" ꯖꯤꯔꯤꯕꯥꯝꯒꯤ OC ꯀꯥꯃꯤꯅꯤ ꯀꯨꯃꯥꯔꯅ, "ꯍꯣꯏ, ꯇꯥꯛꯄꯤꯌꯨ꯫" ꯂꯤꯟꯊꯣꯏꯉꯝꯕꯤꯅ, "ꯑꯩ ꯄꯣꯔꯣꯝꯄꯥꯠ ꯄꯨꯂꯤꯁ ꯁ꯭ꯇꯦꯁꯟꯒꯤ ꯁꯦꯀꯦꯟ OC ꯂꯤꯟꯊꯣꯏꯉꯝꯕꯤ꯫ ꯆꯠꯂꯤꯕ ꯆꯍꯤꯁꯤꯒꯤ ꯃꯥꯔꯆ ꯊꯥꯗ ꯀ꯭ꯂꯥꯁ 12 ꯀꯥꯕꯤ ꯁꯥꯇ꯭ꯔꯤ ꯑꯃ ꯔꯦꯞ ꯀꯦꯁꯀꯤ IO ꯑꯣꯏꯖꯕꯅꯤ꯫ ꯔꯦꯄꯤꯁ ꯑꯗꯨ ꯖꯤꯔꯤꯕꯥꯝ ꯀꯗꯥꯝꯇꯂꯥꯗꯒꯤꯅꯤ꯫ ꯏꯝꯐꯥꯜꯗ ꯑꯣꯇꯣ ꯊꯧꯗꯨꯅ ꯂꯩꯕꯅꯤ꯫ ꯑꯩꯅ ꯑꯦꯔꯦꯁ ꯇꯧꯅꯕ ꯍꯣꯠꯅꯕꯗ ꯃꯌꯨꯝꯗ ꯖꯤꯔꯤꯕꯥꯝ ꯀꯗꯥꯝꯇꯂꯥꯗ ꯆꯠꯈ꯭ꯔꯦ ꯍꯥꯏ꯫ ꯃꯥꯒꯤ ꯃꯤꯡ ꯃꯣꯍꯝꯃꯗ ꯁꯍꯤꯗꯨꯔ, 40 ꯌꯔꯁ, ꯁꯟ ꯑꯣꯐ ꯂꯦꯠ ꯃꯣꯍꯝꯃꯗ ꯅꯍꯥꯆꯥꯎꯕ꯫ ꯋꯥꯠꯁꯑꯦꯞꯇ ꯁ꯭ꯀꯦꯠꯁ ꯏꯃꯦꯖ ꯊꯥꯖꯔꯛꯂꯒꯦ꯫ ꯃꯍꯥꯛꯄꯨ ꯁꯥꯔꯅ ꯑꯃꯨꯛꯇ ꯑꯦꯔꯦꯁ ꯇꯧꯔꯒ ꯁꯤꯟꯅꯕꯤꯔꯛꯅꯕ ꯍꯥꯏꯖꯔꯤ꯫" ꯀꯥꯃꯤꯅꯤ ꯀꯨꯃꯥꯔꯅ, "ꯌꯦꯁ ꯃꯦꯗꯥꯝ, ꯑꯊꯨꯕ ꯃꯇꯝꯗ ꯑꯦꯔꯦꯁ ꯇꯧꯖꯔꯒꯦ꯫" ꯂꯤꯟꯊꯣꯏꯉꯝꯕꯤꯅ, "Thank you, sir." ꯆꯦꯔꯦꯠ ꯑꯁꯤꯗ ꯏꯕꯣꯍꯜ ꯑꯃꯗꯤ ꯇꯥꯃꯨ, ꯊꯣꯏꯕꯤꯒꯤ ꯕꯕꯥ ꯃꯃꯥ, ꯂꯤꯟꯊꯣꯏꯉꯝꯕꯤꯒꯤ ꯑꯣꯐꯤꯁ ꯔꯨꯝꯗ ꯆꯪꯖꯔꯛꯀꯦ ꯍꯥꯏꯔꯝꯃꯤ꯫ ꯂꯤꯟꯊꯣꯏꯉꯝꯕꯤꯅ, "ꯆꯪꯕꯤꯔꯛꯑꯣ ꯇꯥꯗ꯫" ꯏꯕꯣꯍꯜ ꯃꯈꯨꯠ ꯂꯣꯟꯅꯔꯒ, "ꯏꯆꯥꯅꯨꯄꯤꯒꯤ ꯀꯦꯁ ꯀꯝꯗꯧꯕꯤꯈ꯭ꯔꯦ ꯃꯦꯗꯥꯝ? ꯅꯪꯒꯤ ꯇꯥꯗꯗꯤ ꯅꯣꯡꯃꯒꯤ ꯁꯨꯗꯨꯅ ꯍꯤꯡꯖꯕꯅꯤ꯫ ꯁꯦꯜꯁꯨ ꯂꯩꯇꯦ꯫ ꯏꯆꯥꯒꯤ ꯏꯖꯠ ꯁꯔꯥꯛ ꯇꯝꯕꯤꯈꯤꯕ ꯃꯤꯁꯛ ꯑꯁꯤꯕꯨ ꯗꯟꯗꯤ ꯑꯃꯨꯛꯇ ꯄꯤꯕꯤꯌꯨ꯫" ꯂꯤꯟꯊꯣꯏꯉꯝꯕꯤꯅ, "ꯇꯥꯗ, ꯑꯩꯒꯤ ꯑꯉꯝꯕ ꯊꯥꯛꯇ ꯍꯣꯠꯅꯖꯒꯦ꯫ ꯔꯦꯄꯤꯁ ꯑꯗꯨ ꯖꯤꯔꯤꯕꯥꯝꯒꯤ ꯀꯗꯥꯝꯇꯂꯥꯗꯒꯤꯅꯤ꯫ ꯏꯝꯐꯥꯜ ꯊꯥꯗꯣꯛꯇꯨꯅ ꯍꯧꯖꯤꯛ ꯃꯍꯥꯛꯀꯤ ꯃꯔꯝꯗ ꯆꯦꯟꯈ꯭ꯔꯦ꯫ ꯍꯧꯖꯤꯛꯇ ꯖꯤꯔꯤꯕꯥꯝ OCꯒ ꯄꯥꯎ ꯐꯥꯎꯅꯖꯕꯇ ꯉꯥꯏꯔꯤ꯫ ꯉꯁꯤ ꯅꯣꯡꯃ ꯅꯤꯅꯤꯁꯤꯗ ꯐꯥꯕ ꯉꯝꯂꯒꯅꯤ ꯈꯜꯂꯤ꯫" ꯏꯕꯣꯍꯜꯅ ꯃꯥꯒꯤ ꯐꯨꯔꯤꯠꯀꯤ ꯄꯣꯀꯦꯠꯇꯒꯤ ꯂꯨꯄꯥ 500 ꯂꯧꯊꯣꯛꯂꯒ ꯂꯤꯟꯊꯣꯏꯉꯝꯕꯤꯗ ꯄꯤ꯫ ꯂꯤꯟꯊꯣꯏꯉꯝꯕꯤꯅ, "ꯇꯥꯗ, ꯀꯔꯤꯒꯤ ꯄꯩꯁꯥꯅꯣ? ꯍꯥꯞꯆꯤꯟꯕꯤꯌꯨ꯫ ꯑꯩ ꯒꯚꯔꯟꯃꯦꯟꯠꯀꯤ ꯑꯦꯝꯄ꯭ꯂꯣꯌꯤ ꯑꯃꯅꯤ꯫ ꯂꯣ ꯑꯦꯟ ꯑꯣꯔꯗꯔ ꯉꯥꯛꯄꯁꯦ ꯑꯩꯒꯤ ꯏꯊꯧꯅꯤ꯫ ꯄꯨꯂꯤꯁ ꯈꯨꯗꯤꯡꯃꯛ ꯁꯦꯟꯖꯥ ꯊꯨꯝꯖꯥ ꯇꯧꯕ ꯅꯠꯇꯦ꯫ ꯁꯨꯞꯅꯇꯒꯤ ꯄꯨꯂꯤꯁ ꯈꯔꯅ ꯃꯈꯣꯏꯅ ꯄꯨꯂꯤꯁꯀꯤ ꯌꯨꯅꯤꯐꯣꯔꯝ ꯑꯗꯨꯕꯨ ꯃꯥꯡꯊꯣꯛꯄꯅꯤ꯫ ꯄꯩꯁꯥꯁꯦ ꯂꯧꯁꯤꯟꯕꯤꯌꯨ ꯇꯥꯗ, ꯑꯗꯨꯒ ꯊꯣꯏꯕꯤꯕꯨ ꯀꯨꯞꯅ ꯁꯦꯟꯅꯕꯤꯌꯨ꯫" ꯏꯕꯣꯍꯜ ꯄꯩꯁꯥꯗꯨ ꯂꯧꯁꯤꯜꯂꯤ꯫ ꯑꯁꯨꯝꯅ ꯏꯕꯣꯍꯜ ꯑꯃꯁꯨꯡ ꯇꯥꯃꯨ, ꯊꯣꯏꯕꯤꯒꯤ ꯕꯕꯥ ꯏꯃꯥ, ꯄꯣꯔꯣꯝꯄꯥꯠ ꯄꯨꯂꯤꯁ ꯁ꯭ꯇꯦꯁꯟꯗꯒꯤ ꯃꯌꯨꯝ ꯍꯟꯈ꯭ꯔꯦ꯫ ꯖꯤꯔꯤꯕꯥꯝ ꯄꯨꯂꯤꯁ ꯁ꯭ꯇꯦꯁꯟꯅꯤ꯫ OC ꯀꯥꯃꯤꯅꯤ ꯀꯨꯃꯥꯔ, ꯏꯝꯐꯥꯜ ꯏꯁ ꯁꯦꯀꯦꯟ OC ꯂꯤꯟꯊꯣꯏꯉꯝꯕꯤꯒꯤ ꯊꯣꯏꯕꯤ ꯔꯦꯞ ꯀꯦꯁꯇ ꯆꯦꯟꯅꯕ ꯃꯣꯍꯝꯃꯗ ꯁꯍꯤꯗꯨꯔ, ꯖꯤꯔꯤꯕꯥꯝ ꯀꯗꯝꯇꯂꯥꯗꯒꯤ, ꯁꯟ ꯑꯣꯐ ꯃꯣꯍꯝꯃꯗ ꯅꯍꯥꯆꯧꯕ ꯐꯥꯅꯕ ꯃꯥꯒꯤ ꯁ꯭ꯀꯣꯔꯠ ꯀꯃꯥꯟꯗꯣ ꯖꯤꯞꯁꯤ ꯃꯉꯥꯒ ꯂꯣꯏꯅꯅ ꯁꯣꯅꯥꯄꯨꯔ ꯔꯣꯗꯇ ꯊꯣꯔꯛꯏ꯫ ꯂꯝꯕꯤꯗ ꯆꯠꯂꯝꯕ ꯑꯍꯜ ꯑꯃꯗ ꯒꯥꯔꯤꯗꯒꯤ ꯀꯨꯝꯊꯔꯒ ꯍꯪꯉꯤ, "ꯇꯥꯗ, ꯂꯩꯈꯤꯗ꯭ꯔꯕ ꯃꯣꯍꯝꯃꯗ ꯅꯍꯥꯆꯥꯎꯕꯒꯤ ꯃꯆꯥ ꯁꯍꯤꯗꯨꯔ ꯍꯣꯏꯒꯤ ꯌꯨꯝꯁꯤꯕꯨ?" ꯑꯍꯜ ꯑꯗꯨꯅ, "ꯏꯝꯐꯥꯜꯗ ꯑꯣꯛꯇꯣ ꯊꯧꯕꯗꯨꯔ ꯏꯕꯨꯡꯉꯣ?" OC ꯀꯥꯃꯤꯅꯤ ꯀꯨꯃꯥꯔꯅ, "ꯃꯥꯅꯤ ꯇꯥꯗ꯫" ꯑꯍꯜ ꯑꯗꯨꯅ, "ꯑꯥꯗ ꯎꯔꯤꯕ ꯂꯝꯄꯥꯛ ꯑꯁꯤꯒꯤ ꯑꯋꯥꯡ ꯑꯣꯜꯂꯤꯕ ꯑꯍꯥꯟꯕ ꯊꯣꯡꯒꯥꯜ ꯑꯁꯤꯅꯤ꯫" OC ꯑꯗꯨꯅ, "ꯊꯥꯒꯠꯆꯔꯤ ꯇꯥꯗ꯫" OC ꯀꯥꯃꯤꯅꯤ ꯀꯨꯃꯥꯔ ꯒꯥꯔꯤꯗ ꯀꯥꯈꯠꯂꯤ, ꯑꯗꯨꯒ ꯑꯍꯜꯗꯨꯅ ꯇꯥꯛꯂꯤꯕ ꯌꯨꯝꯗꯨꯒꯤ ꯊꯣꯡꯒꯥꯜ ꯇꯝꯅ ꯒꯥꯔꯤ ꯊꯧꯖꯤꯜꯂꯤ꯫ ꯄꯨꯂꯤꯁ ꯀꯃꯥꯟꯗꯣꯁꯤꯡꯅ ꯁꯍꯤꯗꯨꯔꯒꯤ ꯌꯨꯝ ꯀꯣꯏꯁꯤꯜꯂꯤ꯫ OC ꯀꯥꯃꯤꯅꯤ ꯀꯨꯃꯥꯔ ꯑꯃꯗꯤ ꯄꯨꯂꯤꯁ ꯃꯉꯥꯒ ꯁꯍꯤꯗꯨꯔꯒꯤ ꯌꯨꯝ ꯃꯅꯨꯡꯗ ꯆꯪꯂꯛꯑꯝꯃꯤ꯫ ꯃꯇꯝ ꯑꯗꯨꯗ ꯁꯍꯤꯗꯨꯔ ꯖꯣꯍꯔ ꯅꯃꯥꯖ ꯁꯣꯟꯗꯨꯅ ꯂꯩꯔꯝꯃꯤ꯫ ꯃꯤꯀꯨꯞ ꯈꯔ OC ꯑꯃꯗꯤ ꯄꯨꯂꯤꯁ ꯃꯉꯥ ꯑꯗꯨꯒ ꯅꯃꯥꯖ ꯁꯣꯟꯕ ꯉꯥꯏꯗꯨꯅ ꯂꯩꯔꯤ꯫ ꯅꯃꯥꯖ ꯂꯣꯏꯔꯕꯗ ꯁꯍꯤꯗꯨꯔ, "ꯀꯔꯤ ꯂꯩꯔꯦ ꯁꯥꯔ?" OCꯅ, "ꯄꯨꯂꯤꯁ ꯁ꯭ꯇꯦꯁꯟ ꯐꯥꯎꯗꯪ ꯆꯠꯂꯨꯁꯤ꯫" ꯁꯍꯤꯗꯨꯔꯅ, "ꯀꯔꯤ ꯃꯇꯥꯡꯒꯤ?" OC ꯑꯗꯨꯅ, "ꯄꯨꯂꯤꯁ ꯁ꯭ꯇꯦꯁꯟ ꯌꯧꯔꯒ ꯈꯪꯒꯅꯤ꯫ ꯒꯥꯔꯤ ꯀꯥꯈꯠꯅꯕ ꯇꯧꯁꯦ꯫" ꯇꯥꯟꯖꯥꯗꯨꯗ ꯁꯍꯤꯗꯨꯔꯒꯤ ꯅꯨꯄꯤ ꯃꯝꯇꯥꯖꯅ ꯏꯂꯦꯛꯇ꯭ꯔꯤꯛ ꯄꯣꯁ ꯈꯤꯡꯗꯨꯅ ꯃꯔꯥꯜ ꯂꯩꯇꯕ ꯃꯤ ꯐꯥꯔꯦ, ꯀꯟꯕꯤꯌꯨ ꯍꯥꯏꯗꯨꯅ ꯂꯥꯎꯅ ꯂꯥꯎꯅ ꯄꯣꯁ ꯈꯤꯡꯂꯝꯃꯤ꯫ ꯂꯩꯀꯥꯏꯒꯤ ꯃꯤ ꯊꯥꯡ ꯇꯦꯟ ꯎꯇꯨꯞ ꯋꯥꯇꯨꯞ ꯄꯥꯏꯗꯨꯅ ꯆꯦꯟꯁꯤꯟꯅꯔꯛꯂꯝꯃꯤ꯫ ꯇꯥꯟꯖꯥꯗꯨꯗ ꯃꯄꯥꯟꯗ ꯂꯩꯔꯤꯕ ꯀꯃꯥꯟꯗꯣꯁꯤꯡꯅ ꯊꯤꯡꯅꯕ ꯍꯣꯠꯅꯩ, ꯑꯗꯨꯕꯨ ꯅꯨꯡꯅꯆꯤꯡꯕ ꯂꯪꯂꯛꯂꯝꯃꯤ꯫ ꯎꯄꯥꯏ ꯂꯩꯇ꯭ꯔꯕ ꯀꯃꯥꯟꯗꯣꯁꯤꯡꯗꯨꯅ ꯕ꯭ꯂꯦꯡ ꯐꯥꯌꯔ ꯇꯧꯔꯝꯃꯤ꯫ ꯈꯣꯡꯂꯩ ꯊꯨꯅ ꯀꯥꯃꯤꯅꯤ ꯀꯨꯃꯥꯔꯅ ꯁꯍꯤꯗꯨꯔꯕꯨ ꯅꯝꯗꯅ ꯐꯥꯗꯨꯅ ꯖꯤꯞꯁꯤ ꯇꯝꯅ ꯄꯨꯊꯣꯔꯛꯂꯝꯃꯤ꯫ ꯂꯥꯏꯕꯛ ꯊꯤꯕꯗꯤ OC ꯀꯥꯃꯤꯅꯤ ꯀꯨꯃꯥꯔ ꯃꯤꯌꯥꯝꯅ ꯅꯨꯡꯅ ꯊꯥꯔꯛꯄꯗ ꯀꯣꯛꯇ ꯁꯣꯛꯂꯝꯃꯤ꯫ ꯁꯣꯛꯅ ꯁꯣꯛꯅ ꯁꯍꯤꯗꯨꯔ ꯐꯥꯗꯨꯅ ꯈꯣꯡꯂꯩ ꯊꯨꯅ ꯖꯤꯔꯤꯕꯥꯝ ꯀꯗꯝꯇꯂꯥ ꯄꯨꯂꯤꯁ ꯁ꯭ꯇꯦꯁꯟ ꯌꯧꯔꯛꯂꯦ꯫ ꯀꯥꯃꯤꯅꯤ ꯀꯨꯃꯥꯔꯒꯤ ꯑꯁꯣꯛꯄ ꯑꯗꯨ ꯗꯣꯛꯇꯔ ꯀꯧꯗꯨꯅ ꯃꯐꯝ ꯃꯉꯥ ꯐꯣꯠꯂꯦ, ꯑꯗꯨꯒ ꯍꯤꯗꯥꯛ ꯂꯥꯡꯊꯛ ꯈꯔꯁꯨ ꯏꯔꯝꯂꯦ꯫ ꯑꯁꯨꯝꯅ OC ꯑꯗꯨ ꯊꯣꯏꯗꯣꯛꯄ ꯇꯧꯗ꯭ꯔꯦ꯫ ꯑꯣ.ꯁꯤ ꯀꯥꯃꯤꯅꯤ ꯀꯨꯃꯥꯔꯅ ꯂꯤꯟꯊꯣꯏꯉꯝꯕꯤꯗ ꯐꯣꯟ ꯇꯧꯔꯤ꯫ ꯍꯜꯂꯣ, ꯄꯣꯔꯣꯝꯄꯥꯠ ꯄꯨꯂꯤꯁ ꯁ꯭ꯇꯦꯁꯟ, ꯏꯝꯐꯥꯜ, ꯁꯦꯀꯦꯟ ꯑꯣ.ꯁꯤ ꯂꯤꯟꯊꯣꯏꯉꯝꯕꯤ꯫ ꯂꯤꯟꯊꯣꯏꯉꯝꯕꯤꯅ, ꯃꯥꯅꯦ ꯁꯥꯔ, ꯀꯔꯤ ꯏꯟꯐꯣꯔꯃꯦꯁꯟ? ꯀꯥꯃꯤꯅꯤ ꯀꯨꯃꯥꯔꯅ, ꯔꯦꯄꯤꯁ ꯁꯍꯤꯗꯨꯔ ꯍꯧꯖꯤꯛ ꯐꯥꯔꯦ꯫ ꯂꯤꯟꯊꯣꯏꯉꯝꯕꯤꯅ, ꯍꯦꯄꯤ ꯅ꯭ꯌꯨꯁ ꯁꯥꯔ꯫